ꯁꯤꯟꯕ Coordinating Committee on Manipur Executive, ꯀꯣꯀꯣꯃꯤꯒꯤ ꯃꯥꯏꯀꯩꯗꯒꯤ ꯅꯣꯂꯨꯛꯅ ꯊꯝꯖꯔꯤ꯫ ꯁꯔꯨꯛ ꯌꯥꯒꯅꯦꯅ ꯈꯜꯂꯤ꯫ ꯑꯗꯨꯅ ꯑꯩꯅ ꯃꯌꯥꯝ ꯄꯨꯝꯅꯃꯛꯇ ꯑꯩꯈꯣꯏ ꯀꯝꯃꯨꯅꯤꯇꯤ ꯉꯁꯤꯒꯤ ꯑꯁꯤꯒꯨꯝꯂꯕ ꯀꯝꯃꯨꯅꯤꯇꯤ ꯈꯨꯗꯤꯡꯃꯛꯅ ꯁꯔꯨꯛ ꯌꯥꯕ ꯑꯩꯈꯣꯏꯒꯤ ꯈꯣꯡꯆꯠꯅꯤ꯫ ꯑꯗꯨꯒ ꯃꯤ ꯃꯁꯤꯡ ꯍꯥꯏꯕꯗꯨꯗꯤ ꯑꯩꯈꯣꯏ ꯑꯦꯛꯁꯄꯦꯛꯇꯦꯁꯟꯁꯨ ꯍꯥꯏꯕ ꯉꯝꯗꯦ, ꯃꯔꯝꯗꯤ ꯃꯅꯤꯄꯨꯔꯗ ꯂꯩꯔꯤꯕ ꯃꯤꯌꯥꯝ ꯈꯨꯗꯤꯡꯃꯛ ꯁꯔꯨꯛ ꯌꯥꯕꯤꯌꯣꯅ ꯍꯥꯏꯕꯅꯤꯅ ꯑꯩꯈꯣꯏ ꯂꯥꯛꯏꯕ ꯀ꯭ꯔꯥꯎꯗꯁꯤꯡ ꯑꯁꯤꯅ ꯑꯗꯨꯝ ꯃꯌꯥꯝꯒꯤ ꯁꯥꯈꯤ ꯑꯣꯏꯕꯤꯔꯣ ꯍꯥꯏꯕ꯫ ꯑꯔꯣꯏꯕ ꯑꯣꯏꯅ ꯑꯩꯈꯣꯏꯒꯤ ꯃꯅꯤꯄꯨꯔꯒꯤ ꯆꯤꯐ ꯁꯦꯀ꯭ꯔꯦꯇꯔꯤꯒꯤ ꯃꯥꯏꯀꯩꯗꯒꯤ ꯍꯟꯗꯛꯁꯦ IDPꯁꯤꯡ ꯆꯪꯍꯟꯕꯒꯤ ꯑꯅꯧꯕ ꯃꯇꯝ ꯑꯃ ꯊꯥꯔꯛꯏꯁꯦ, ꯁꯤ ꯃꯃꯥꯡꯗꯁꯨ ꯊꯥꯕꯗ ꯃꯄꯨꯡ ꯐꯥꯈꯤꯗꯦ, ꯑꯗꯨꯅ ꯍꯟꯗꯛꯀꯤꯗꯤ ꯂꯣꯏꯅ ꯃꯄꯨꯡ ꯐꯥꯒꯗꯕ ꯃꯥꯟꯕꯤꯕ꯭ꯔꯥ, ꯀꯃꯥꯏꯅ ꯇꯧꯏ? ꯍꯟꯗꯛꯀꯤ ꯆꯤꯐ ꯁꯦꯀ꯭ꯔꯦꯇꯔꯤꯒꯤ ꯔꯦꯁꯄꯣꯟꯁꯁꯤ ꯑꯩꯈꯣꯏ welcome ꯇꯧꯏ, ꯕꯠ ꯑꯗꯨꯕꯨ ꯁꯦꯔꯤꯌꯁꯂꯤ ꯊꯕꯛ ꯂꯧꯈꯠꯄ ꯑꯃ ꯆꯪꯉꯤ꯫ ꯑꯩꯈꯣꯏ ꯆꯦꯗ ꯊꯣꯛꯄ ꯅꯠꯇꯕ ꯍꯥꯏꯇꯥꯔꯦꯅꯦꯀꯣ, ꯑꯩꯈꯣꯏ ꯊꯕꯛꯇ ꯑꯣꯟꯊꯣꯛꯄ ꯑꯃ ꯆꯪꯉꯤ꯫ ꯂꯥꯛꯀꯗꯧꯔꯤꯕ 2026ꯀꯤ ꯑꯩꯈꯣꯏꯒꯤ ꯃꯥꯔꯆ ꯐꯥꯎꯒꯤ ꯃꯅꯨꯡꯗ ꯃꯤꯑꯣꯏ 40,000 ꯍꯟꯖꯤꯜꯍꯟꯒꯅꯤ ꯍꯥꯏꯕꯁꯦ, ꯃꯁꯤ ꯍꯟꯖꯤꯜꯍꯟꯅꯕ ꯍꯣꯠꯅꯕꯗ ꯒꯣꯔꯃꯦꯟꯒꯤ ꯑꯈꯥꯛꯄ ꯂꯩꯇꯕ ꯊꯧꯒꯥꯏ ꯂꯧꯕꯤꯔꯒ ꯍꯟꯖꯤꯜꯍꯟꯕꯤꯌꯨ꯫ ꯑꯗꯨꯒ ꯃꯗꯨꯗ ꯑꯩꯈꯣꯏ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯄꯥꯡꯕ ꯌꯥꯕ ꯃꯇꯦꯡꯁꯨ ꯄꯥꯡꯒꯦ ꯍꯥꯏꯕ ꯋꯥꯐꯝ ꯊꯝꯖꯒꯦ꯫ ꯉꯁꯤꯒꯤ ꯔꯦꯂꯤꯁꯦ, ꯇꯥꯃꯣ, ꯉꯁꯤꯒꯤ ꯔꯦꯂꯤꯁꯦ ꯀꯌꯥꯃꯨꯛ ꯌꯥꯝ ꯃꯔꯨ ꯑꯣꯏꯒꯦ? ꯑꯗꯨ ꯀꯩ ꯁ꯭ꯇꯦꯞ ꯂꯧꯔꯛꯀꯗꯒꯦ ꯃꯊꯪꯗ? ꯁ꯭ꯇꯦꯞ ꯍꯥꯏꯕꯁꯤꯗꯤ ꯑꯩꯈꯣꯏ ꯂꯩꯔꯤꯕ ꯁꯤꯆꯨꯋꯦꯁꯟ, ꯃꯈꯥ ꯇꯥꯅ ꯂꯩꯔꯤꯕ ꯑꯣꯏꯔꯛꯏꯕ ꯒꯣꯔꯃꯦꯟꯅ ꯂꯧꯈꯠꯂꯤꯕ ꯁ꯭ꯇꯦꯞꯀꯤ ꯃꯇꯨꯡ ꯏꯟꯅ ꯑꯩꯈꯣꯏ ꯃꯤꯌꯥꯝ ꯇꯥꯟꯅꯔꯒ ꯑꯩꯈꯣꯏ ꯀꯔꯤ ꯇꯧꯒꯗꯒꯦ ꯍꯥꯏꯕꯗꯨꯒꯤ ꯑꯩꯈꯣꯏ ꯁ꯭ꯇꯦꯞ ꯂꯧꯒꯅꯤ꯫ ꯃꯁꯤ ꯃꯄꯨꯡ ꯐꯥꯕ ꯃꯤꯌꯥꯝꯒꯤ ꯑꯣꯏꯕ ꯑꯩꯈꯣꯏ ꯏꯟꯗꯤꯌꯥ ꯒꯣꯔꯃꯦꯟꯗ ꯑꯩꯈꯣꯏ ꯃꯤꯌꯥꯝꯒꯤ ꯑꯣꯏꯕ ꯑꯩꯈꯣꯏꯒꯤ ꯚꯣꯂꯟꯇꯤꯌꯔꯁꯤꯡ ꯃꯤꯁꯦ ꯑꯗꯨꯛꯀꯤ ꯃꯇꯤꯛ ꯌꯥꯝꯕꯅꯤꯅ ꯑꯩꯈꯣꯏ ꯃꯗꯨ ꯌꯥꯝ ꯐꯖꯅ ꯀꯟꯇ꯭ꯔꯣꯜ ꯇꯧꯕꯤꯅꯕ ꯃꯤꯁꯤꯡꯁꯤ ꯑꯩꯈꯣꯏ ꯂꯥꯛꯄꯤꯔꯤꯕ ꯈ꯭ꯋꯥꯏ ꯄꯨꯝꯅꯃꯛꯄꯨ ꯑꯩꯈꯣꯏ ꯃꯗꯨ ꯁꯣꯏꯗ ꯉꯥꯝꯗꯅꯕ ꯑꯩꯈꯣꯏꯒꯤ ꯚꯣꯂꯟꯇꯤꯌꯔꯁꯤꯡꯁꯤꯅ ꯑꯩꯈꯣꯏ ꯃꯗꯨ ꯌꯥꯝꯅ ꯊꯋꯥꯏ ꯍꯛꯆꯥꯡ ꯌꯥꯎꯅ ꯍꯣꯠꯅꯕꯤꯌꯨ ꯍꯥꯏꯗꯅ ꯑꯩꯈꯣꯏ ꯀꯣꯀꯣꯃꯤꯒꯤ ꯃꯥꯏꯀꯩꯗꯒꯤ ꯅꯤꯡꯁꯤꯡꯖꯔꯤ꯫ ꯃꯔꯨꯑꯣꯏꯅ ꯑꯩꯈꯣꯏꯒꯤ ꯚꯣꯂꯟꯇꯤꯌꯔꯁꯤꯡ, ꯑꯩꯈꯣꯏꯒꯤ, ꯑꯗꯨꯒ ꯑꯩꯈꯣꯏꯒꯤ ꯑꯣꯐꯤꯁꯤꯌꯦꯜꯁꯤꯡꯅ ꯑꯩꯈꯣꯏ ꯃꯤꯁꯦ ꯑꯗꯨꯛꯀꯤ ꯃꯇꯤꯛ ꯌꯥꯝꯕꯅ ꯃꯔꯝꯅ ꯑꯩꯈꯣꯏꯒꯤ ꯃꯤꯁꯤꯡꯁꯤ ꯑꯩꯈꯣꯏ ꯂꯥꯛꯄꯤꯔꯤꯕ, ꯔꯦꯂꯤ ꯌꯥꯎꯕ ꯂꯥꯛꯄꯤꯔꯤꯕ, ꯈꯣꯡꯆꯠ ꯑꯁꯤ ꯌꯥꯎꯕ ꯂꯥꯛꯄꯤꯔꯤꯕ ꯈ꯭ꯋꯥꯏ ꯄꯨꯝꯅꯃꯛꯅ ꯆꯠꯄꯗ ꯑꯇꯣꯡ ꯑꯉꯥꯝ ꯊꯣꯛꯍꯟ ꯄꯤꯖꯅꯕ ꯑꯩꯈꯣꯏꯒꯤ ꯑꯣꯐꯤꯁꯤꯌꯦꯜꯁꯤꯡ ꯑꯃꯗꯤ ꯚꯣꯂꯟꯇꯤꯌꯔꯁꯤꯡꯁꯤꯅ ꯀꯨꯞꯅ ꯁꯦꯟꯅꯕꯤꯌꯨ ꯍꯥꯏꯗꯅ ꯁꯤꯟꯖ ꯂꯥꯡꯖꯔꯤꯕꯁꯤꯡꯒꯤ ꯃꯥꯏꯀꯩꯗꯒꯤ ꯄꯤꯖꯔꯤ꯫